JCB ꯐꯖꯅ ꯍꯩꯗꯧꯔꯤ ꯑꯉꯥꯡꯁꯦ ꯍꯣꯠꯅꯕ ꯀꯜꯂꯗꯤ ꯃꯥꯏ ꯄꯥꯛꯑꯦꯗꯣ ꯑꯗꯨꯅ ꯃꯤꯁꯤ ꯈꯥꯔꯒ ꯇꯧꯔꯤꯕ ꯍꯣꯏ ꯅꯨꯡꯁꯤꯠꯁꯤꯅ ꯄ꯭ꯔꯦꯁꯔ ꯄꯤꯕꯤꯔꯤ ꯌꯥꯔꯦ ꯌꯥꯔꯦ ꯀꯔꯥꯏꯅꯣ ꯁꯤꯔꯤꯟ ꯀꯥꯞꯁꯤꯜꯂꯤꯔꯣ ꯐꯖꯅ ꯂꯩ ꯃꯥꯁꯦ ꯀꯅꯥꯗꯩ ꯂꯧꯔꯤꯖꯥꯠꯅꯣ ꯃꯥꯏ ꯋꯥꯈꯜꯗ ꯌꯦꯡꯉꯤꯕ ꯃꯣꯕꯥꯏꯜ ꯑꯩ ꯅꯪ ꯃꯦꯀꯥꯅꯤꯛꯦꯜ ꯏꯟꯖꯤꯅꯤꯌꯥꯔꯤꯡꯗꯨ ꯆꯪꯉꯣ ꯆꯠꯂꯣ ꯂꯨꯊꯣꯛꯑꯣ ꯌꯥꯔꯦ ꯆꯣ ꯐꯖꯅ ꯍꯩꯔꯦ ꯃꯥꯁꯦ ꯀꯣꯛꯇꯤ ꯂꯩꯔꯦ ꯅꯪꯁꯦ ꯑꯁꯤꯗꯤ ꯆꯥꯕ ꯁꯥꯏ ꯁꯥꯕ ꯍꯧꯕꯗꯒꯤ ꯅꯝꯃꯝꯒꯗꯕꯅꯤ ꯌꯨꯇ꯭ꯌꯨꯕ ꯊꯥꯒꯠꯅꯅꯕ ꯁꯤꯅ ꯃꯌꯥꯝꯁꯦ ꯂꯩꯔꯨꯔꯤꯕ ꯈꯨꯜꯂꯨꯔꯤꯔꯣ ꯄꯩꯁꯥ ꯐꯅꯌꯥꯝ ꯊꯥꯗꯔꯁꯦ ꯄꯩꯁꯥ ꯊꯥꯗꯔꯁꯨ ꯑꯣꯏꯁꯤꯗꯤ ꯌꯥꯔꯦ ꯂꯨꯊꯣꯛꯑꯣ ꯍꯣꯔꯦꯟ ꯑꯃꯨꯛ ꯁꯥꯟꯅꯔꯣ ꯍꯣꯔꯦꯟ ꯑꯃꯨꯛ ꯁꯦꯝꯃꯨ ꯀꯣꯛ ꯐꯖꯅ ꯂꯩꯔꯦ ꯅꯪꯁꯦ ꯌꯣꯠꯅꯒ 아까 다 돌리니. 이거 돌리 봐보세요. 카카달로. 아스. 이렇게 가면. 까보. 그럼 상가야 돼. 돌리더니. Ay, 잘해보래! 그거 야드래. 그거 야 들어봐. 그래 꼴로. 아스야 이거 심은데. 왜